ꯑꯩꯈꯣꯏ ꯑꯅꯧꯕ ꯇ꯭ꯔꯦꯅꯤꯡ ꯐꯪꯉꯕ ꯑꯩꯈꯣꯏꯒꯤ ꯀꯩꯅꯣ ꯑꯊꯧꯕꯅꯦ ꯃꯌꯥꯝ ꯁꯤꯒꯤ ꯃꯇꯥꯡꯁꯤ ꯌꯧꯔꯦ ꯐꯣꯟꯁꯤ ꯍꯣꯏ ꯏꯃꯩ ꯉꯁꯤꯗꯤ ꯉꯥꯡꯇꯛ ꯇꯧꯕꯤ ꯅꯪ ꯑꯣꯏꯅ ꯍꯣꯠꯅꯔꯒꯦꯅꯦ ꯍꯥ ꯇꯧꯔꯒꯦ ꯉꯁꯤꯗꯤ ꯑꯃꯨꯛ ꯅꯧꯍꯧꯅꯅ ꯑꯃꯨꯛ ꯅꯤꯡꯁꯤꯡꯍꯜꯂꯦ ꯏꯪꯊꯝꯊꯥꯒꯤ ꯍꯥꯎꯔꯕ ꯃꯍꯥꯎꯗꯣ ꯇꯧꯁꯜꯂꯒꯦꯍꯦ ꯅꯪ ꯉꯁꯤꯗꯤ ꯐꯖꯅ ꯅꯪꯅ ꯇꯧꯔꯒꯦꯍꯦ ꯃꯌꯥꯝ ꯉꯁꯤꯒꯤ ꯚꯤꯗꯤꯑꯣꯁꯤꯗꯤ ꯆꯥꯕ ꯊꯛꯄꯒꯤ ꯚꯤꯗꯤꯑꯣ ꯑꯣꯏꯅ ꯇꯧꯔꯛꯑꯅꯤ ꯃꯌꯥꯝ ꯑꯗꯣ ꯌꯥꯝ ꯁꯥꯡꯅ ꯂꯧꯕ ꯚꯤꯗꯤꯑꯣꯗꯤ ꯅꯠꯇꯦ ꯃꯌꯥꯝ ꯑꯗꯨꯝ ꯄꯨꯟꯅ ꯌꯦꯡꯃꯤꯟꯅꯔꯁꯤ ꯃꯌꯥꯝ ꯏꯟꯖꯣꯏ ꯇꯧꯃꯤꯟꯅꯔꯁꯤ ꯑꯗꯨꯗꯤ ꯃꯌꯥꯝ ꯍꯧꯔꯁꯤ ꯑꯁ ꯉꯁꯤꯗꯤ ꯑꯩꯈꯣꯏꯒꯤ ꯀꯩꯅꯣ ꯃꯌꯥꯝꯁꯤ ꯌꯦꯡꯉꯣ ꯑꯩꯈꯣꯏꯒꯤ ꯀꯠꯇꯤꯡ ꯇꯤꯝꯗ ꯂꯩꯕ ꯃꯌꯥꯝꯁꯤ ꯌꯦꯡꯉꯣ ꯑꯝꯇ ꯌꯦꯡꯉꯨꯁꯦ ꯅꯩꯁꯜꯂꯦ ꯀꯣꯏꯂꯔꯅꯤ ꯀꯣꯏꯂꯔ ꯃꯌꯥꯝ ꯉꯁꯤꯗꯤ ꯀꯣꯏꯂꯔ ꯑꯣꯏꯅ ꯇꯧꯈꯥꯏꯔꯦ ꯂꯧꯊꯣꯛꯄ ꯃꯤꯅꯤ ꯁꯤꯅ ꯊꯨꯝ ꯂꯧꯊꯣꯛꯑꯦ ꯊꯨꯝ ꯂꯧꯊꯣꯛꯑꯦ ꯀꯛꯁꯜꯂꯦ ꯂꯧꯁꯤꯜꯂꯛꯀꯗꯧꯔꯦ ꯊꯥꯡꯒꯠꯄ ꯌꯥꯔꯦ ꯌꯥꯁꯨ ꯌꯥꯔꯦ ꯃꯌꯥꯝ ꯁꯤꯒꯤ ꯃꯇꯥꯡꯁꯤ ꯌꯧꯔꯦ ꯐꯣꯟꯁꯤ ꯍꯣꯏ ꯏꯃꯩ ꯐꯖꯔꯦ ꯇꯧꯊꯔꯦ ꯁꯤꯁꯤꯅ ꯍꯣꯔꯦꯟ ꯇꯧꯊꯔꯛꯀꯦ ꯃꯁꯤ ꯊꯛꯂꯒ ꯆꯥꯕ ꯌꯦꯡꯉꯨꯁꯦ ꯃꯁꯛꯁꯤꯒ ꯑꯗꯨꯝ ꯆꯥꯟꯅꯕꯅꯤ ꯁꯤꯛꯁꯅꯦ ꯄꯤꯔꯛꯑꯣ ꯇꯧꯗꯔꯦ ꯏꯟꯖꯥꯡ ꯍꯥꯞꯄꯦ ꯁꯛ ꯌꯥꯎꯗꯦ ꯁꯛꯁꯤ ꯌꯥꯎꯍꯜꯂꯨꯔꯥ ꯑꯦ ꯀꯥꯏ ꯏꯗꯣꯝꯆꯥꯕꯨ ꯍꯟꯅꯨꯔꯗꯤ ꯀꯥꯏꯗꯒꯤ ꯑꯦ ꯂꯥꯏꯕ ꯅꯠꯇꯦꯍꯦ ꯁꯛꯇꯨ ꯕ꯭ꯂꯔ ꯆꯠꯍꯜꯂꯁꯨ ꯌꯥꯏꯌꯦ ꯃꯊꯪ ꯍꯥꯞꯊꯔꯤ ꯁꯤꯒꯤ ꯑꯥꯏꯇꯦꯝꯁꯤꯗ ꯇꯧꯊꯔꯛꯀꯗꯧꯔꯤ ꯆꯥꯛ ꯇꯥꯏ ꯂꯥꯛꯑꯣ ꯅꯥꯀꯟꯁꯤꯒꯩ ꯃꯤꯛꯁꯅ ꯄꯨꯂꯞ ꯐꯝꯍꯜꯂꯒꯦ ꯊꯥ ꯑꯔꯨꯟꯁꯤ ꯀꯨꯏꯔꯛꯄ ꯌꯧꯔꯦ ꯃꯥ ꯀꯨꯏꯔꯕꯅꯦꯍꯦ ꯄꯨꯡ ꯐꯥꯔꯕꯅꯦ ꯑꯦ ꯆꯥꯛ ꯆꯥꯕꯒꯤ ꯃꯦꯃꯣꯔꯤ ꯑꯣꯏꯔꯛꯅꯕ ꯁꯣꯝꯗ ꯃꯅꯤꯡ ꯈꯤꯇꯪ ꯄꯨꯊꯣꯛ ꯆꯥꯛꯇꯣ ꯈꯤꯇꯪ ꯆꯤꯡꯗꯣꯛ ꯑꯃ ꯄꯨꯔꯥ ꯆꯤꯡꯗꯣꯛ ꯑꯗꯨꯃꯥꯏꯅ ꯆꯤꯡꯗꯣꯛ ꯑꯃ ꯊꯦꯡꯂꯥꯁꯨ ꯆꯥꯛ ꯆꯥꯕꯗꯤ ꯉꯜꯂꯦ ꯃꯤꯅꯤ ꯊꯥꯔꯣꯟꯁꯦ ꯍꯥ ꯑꯩꯈꯣꯏ ꯑꯣꯖꯥ ꯄꯥꯈꯪ ꯌꯥꯝ ꯌꯥꯎꯔꯤꯀꯣ sini aku yang miske Pamdara